ꯀꯨꯀꯤꯁꯤꯡꯅ ꯃꯩꯇꯩꯁꯤꯡꯗ ꯁꯥꯎꯕ ꯍꯧꯔꯛꯂꯤꯕ ꯑꯁꯤꯒꯤ ꯃꯔꯝꯗꯤ ꯍꯧꯈꯤꯕ ꯊꯥ ꯈꯔꯒꯤ ꯃꯃꯥꯡꯗ ꯃꯅꯤꯄꯨꯔ ꯍꯥꯏ ꯀꯣꯔꯠꯀꯤ ꯑꯣꯔꯗꯔ ꯑꯃꯗꯒꯤꯅꯤ ꯍꯥꯏꯅ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕ ꯂꯩꯈꯤ꯫ ꯋꯥꯐꯝ ꯑꯁꯤ ꯀꯗꯥꯏꯐꯥꯎ ꯌꯧꯅ ꯆꯨꯝꯕꯒꯦ ꯍꯥꯏꯕꯗꯨ ꯑꯩꯈꯣꯏꯅ ꯅꯩꯅꯕ ꯗꯔꯀꯥꯔ ꯑꯣꯏꯔꯛꯂꯤ꯫ ꯍꯧꯈꯤꯕ ꯊꯥ ꯈꯔꯒꯤ ꯃꯃꯥꯡꯗ ꯃꯅꯤꯄꯨꯔꯒꯤ ꯏꯔꯥꯡ ꯑꯁꯤ ꯍꯦꯛ ꯍꯧꯔꯛꯄꯒ ꯍꯣꯝ ꯃꯤꯅꯤꯁꯇꯔ ꯑꯃꯤꯠ ꯁꯥꯍꯅ ꯅꯨꯃꯤꯠ 4ꯅꯤꯒꯤ ꯈꯣꯡꯆꯠꯇ ꯃꯍꯥꯛ ꯃꯅꯤꯄꯨꯔꯗ ꯂꯥꯛꯈꯤ꯫ ꯃꯍꯥꯛꯀꯤ ꯈꯣꯡꯆꯠ ꯑꯗꯨ ꯂꯣꯏꯁꯤꯜꯂꯛꯄꯗ ꯂꯥꯎꯊꯣꯛꯂꯝꯃꯤ ꯃꯗꯨꯗꯤ ꯃꯅꯤꯄꯨꯔꯒꯤ ꯍꯥꯏ ꯀꯣꯔꯠꯀꯤ ꯑꯣꯔꯗꯔ ꯑꯃꯅ ꯃꯅꯤꯄꯨꯔꯒꯤ ꯏꯔꯥꯡ ꯑꯁꯤ ꯍꯧꯔꯛꯈꯤꯕꯅꯤ꯫ ꯍꯥꯏ ꯀꯣꯔꯠꯅ ꯍꯥꯏꯔꯤꯕꯅ ꯃꯇꯝ ꯀꯌꯥꯒꯤ ꯃꯃꯥꯡꯗꯒꯤ ꯇꯥꯜꯂꯒ ꯂꯥꯛꯄ ꯃꯩꯇꯩꯁꯤꯡꯅ ꯁꯦꯗꯨꯜ ꯇ꯭ꯔꯥꯏꯕ ꯆꯟꯕꯒꯤ ꯃꯇꯥꯡ ꯑꯁꯤꯗ ꯔꯤꯀꯃꯦꯟ ꯇꯧ ꯍꯥꯏꯅ ꯁꯦꯟꯇꯔ ꯂꯩꯉꯥꯛꯇ ꯇꯛꯁꯤꯟꯈꯤꯕ ꯂꯩꯈꯤ꯫ ꯃꯁꯤꯃꯛꯅ ꯇꯁꯦꯡꯅ ꯃꯩꯇꯩꯁꯤꯡꯗ ꯄꯤꯊꯣꯛꯈ꯭ꯔꯣ ꯍꯥꯏꯕ ꯅꯠꯇꯦ, ꯁꯨꯞꯅ ꯈꯛꯇꯪꯒꯤ ꯔꯤꯀꯃꯦꯟ ꯇꯧ ꯍꯥꯏꯕꯅꯤ꯫ ꯃꯁꯤꯗ ꯀꯨꯀꯤꯁꯤꯡꯅ ꯑꯇꯝꯅꯅ ꯁꯥꯎꯔꯤꯕ ꯑꯁꯤꯕꯨ ꯆꯨꯝꯂꯤꯕ꯭ꯔꯥꯅꯦ? ꯑꯗꯨ ꯑꯣꯏꯕ ꯇꯥꯔꯒꯗꯤ ꯍꯣꯝ ꯃꯤꯅꯤꯁꯇꯔ ꯃꯁꯥꯃꯛꯇ ꯄꯤꯁꯤꯜꯂꯛꯈꯤꯕ ꯃꯦꯃꯣꯔꯦꯟꯗꯝꯁꯤꯡꯗ ꯄꯨꯝꯅꯃꯛꯇꯨꯒꯤ ꯑꯍꯧꯕꯗ ꯃꯩꯇꯩꯗ ꯁꯦꯗꯨꯜ ꯇ꯭ꯔꯥꯏꯕ ꯄꯤꯕꯒꯤ ꯃꯇꯥꯡꯗ ꯌꯥꯔꯣꯏ ꯍꯥꯏꯅ ꯄꯟꯗ꯭ꯔꯤꯕ ꯀꯔꯤꯒꯤꯅꯣ? ꯇꯁꯦꯡꯕꯗꯤ ꯃꯅꯤꯄꯨꯔꯒꯤ ꯃꯤꯍꯧꯔꯣꯟꯗꯒꯤ ꯂꯩꯔꯛꯂꯕ ꯈꯣꯡꯖꯥꯏꯁꯤꯡꯒ ꯃꯩꯇꯩꯒ ꯅꯠꯇ꯭ꯔꯒ ꯅꯥꯒꯥꯒ ꯅꯨꯡꯉꯥꯏꯅꯗꯕ, ꯄꯦꯟꯅꯗꯕ, ꯌꯦꯡꯊꯤꯅꯕ ꯑꯃꯠꯇ ꯂꯩꯇꯦ꯫ ꯁꯨꯞꯅ ꯈꯛꯇꯪꯒꯤ ꯃꯌꯨꯝ ꯍꯣꯡꯂꯛꯄ ꯉꯔꯥꯡ ꯅꯍꯥꯟꯇ ꯂꯝꯗꯝ ꯑꯁꯤꯗ ꯃ꯭ꯌꯥꯟꯃꯥꯔꯗꯒꯤ ꯆꯪꯂꯛꯈꯤꯕ ꯁꯩꯗꯥꯡꯂꯒ ꯂꯩꯕ ꯆꯤꯟ ꯀꯨꯀꯤꯁꯤꯡꯅ ꯂꯝꯗꯝ ꯑꯁꯤꯒꯤ ꯇꯣꯄꯣꯒ꯭ꯔꯥꯐꯤꯗ ꯄꯤꯔꯛꯄ ꯄ꯭ꯔꯦꯁꯔꯅ ꯍꯦꯟꯃꯟꯈꯤꯗꯨꯅ ꯂꯝꯗꯝ ꯑꯁꯤꯗ ꯇꯠꯇꯅ ꯏꯔꯥꯡ ꯊꯣꯔꯛꯅꯕ ꯃꯆꯥꯛ ꯑꯣꯏꯗꯨꯅ ꯂꯥꯛꯂꯤ꯫ ꯆꯤꯡꯒꯤ ꯂꯝꯁꯤꯡꯗ ꯚꯣꯠ ꯕꯦꯡꯛ ꯁꯥꯒꯠꯇꯨꯅ ꯀꯨꯀꯤꯁꯤꯡꯒꯤ MLA ꯃꯁꯤꯡ ꯍꯦꯟꯅ ꯀꯥꯍꯟꯅꯕ ꯐꯠꯇ꯭ꯔꯕ ꯁꯔꯧ ꯂꯥꯡꯁꯨ ꯃꯇꯝ ꯀꯌꯥꯒꯤ ꯃꯃꯥꯡꯗꯒꯤ, ꯍꯥꯏꯕꯗꯤ ꯃꯅꯤꯄꯨꯔꯅ ꯁ꯭ꯇꯦꯠꯍꯨꯗ ꯐꯪꯂꯕ ꯍꯦꯛ ꯃꯇꯨꯡꯗꯒꯤ ꯍꯧꯔꯛꯈ꯭ꯔꯕꯅꯤ꯫ ꯆꯤꯡꯒꯤ ꯂꯝ ꯄꯨꯝꯕ ꯃꯈꯣꯏꯅ ꯈꯨꯂꯤꯡꯕ ꯃꯐꯝ ꯑꯣꯏꯅꯕ ꯍꯣꯠꯅꯕꯗꯒꯤ ꯍꯦꯟꯗꯣꯔꯛꯇꯨꯅ ꯇꯝꯄꯥꯛꯀꯤ ꯂꯝꯗꯁꯨ ꯂꯣꯏꯂꯝ ꯁꯟꯗꯣꯔꯛꯄ ꯍꯧꯔꯛꯈꯤꯕꯅꯤ꯫ ꯃꯁꯤꯃꯛꯅ ꯏꯝꯐꯥꯜꯒꯤ ꯃꯌꯣꯜ ꯂꯝꯃꯛꯇꯗ ꯈꯨꯜ ꯀꯌꯥ ꯑꯃ ꯁꯦꯝꯂꯛꯈꯤ꯫ ꯃꯁꯤꯕꯨ ꯀꯅꯥꯒꯨꯝꯕ ꯑꯃꯠꯇꯅ ꯉꯁꯤ ꯐꯥꯎꯕꯗ ꯑꯊꯤꯡꯕ ꯄꯤꯔꯨꯗꯦ꯫ ꯃꯔꯧ ꯆꯥꯎꯕ ꯀꯨꯀꯤꯁꯤꯡꯅ ꯅꯥꯒꯥꯁꯤꯡꯗ ꯈꯠꯅꯕ ꯍꯧꯔꯝꯕꯗꯒꯤ ꯄꯦꯜꯂꯛꯇ꯭ꯔꯗꯨꯅ ꯉꯁꯤꯅ ꯃꯅꯤꯄꯨꯔ ꯄꯨꯝꯕ ꯃꯩ ꯊꯥꯅꯅꯕ ꯊꯧꯔꯥꯡꯂꯛꯂꯤ꯫ ꯄꯨꯝꯅꯃꯛꯁꯤꯒꯤ ꯃꯔꯨꯗꯤ ꯌꯥꯝꯅ ꯊꯦꯡꯅ ꯃ꯭ꯌꯥꯟꯃꯥꯔꯗꯒꯤ ꯆꯪꯁꯤꯜꯂꯛꯈꯤꯕ ꯆꯤꯟ ꯀꯨꯀꯤꯁꯤꯡ ꯑꯗꯨꯅ ꯃꯈꯣꯏꯅ ꯃꯌꯨꯝꯗ ꯇꯧꯔꯛꯄ ꯍꯩꯅꯔꯛꯄ ꯁꯤꯟꯐꯝꯁꯤꯡ ꯑꯗꯨ ꯂꯝꯗꯝ ꯑꯁꯤꯗ ꯂꯥꯛꯂꯒ ꯆꯤꯡ ꯄꯨꯝꯕꯗ ꯍꯧꯔꯤꯕ ꯎꯖꯥꯎꯁꯤꯡ ꯑꯗꯨꯕꯨ ꯃꯥꯡꯍꯟꯗꯨꯅ ꯎꯃꯪ ꯀꯣꯛꯊꯣꯛꯂꯒ ꯄꯣꯄꯤꯁꯤꯡ ꯊꯥꯕ ꯍꯧꯔꯛꯈꯤ꯫ ꯃꯇꯝ ꯑꯃꯗ ꯌꯥꯝꯅ ꯂꯥꯏꯔꯅ ꯍꯧꯔꯛꯄ ꯆꯤꯡꯗ ꯄꯥꯟ, ꯃꯥꯏꯔꯦꯟ ꯐꯨꯠꯇꯨꯅ ꯆꯥꯔꯝꯕ ꯀꯨꯀꯤꯁꯤꯡ ꯍꯧꯈꯤꯕ ꯗꯤꯀꯦꯠ 2-3 ꯑꯁꯤꯗ ꯁꯦꯟ ꯊꯨꯝꯒꯤ ꯑꯣꯏꯕ ꯐꯤꯕꯝꯗ ꯈꯪꯑꯣꯟ ꯑꯣꯟꯕ ꯍꯧꯔꯛꯈꯤ꯫ ꯆꯍꯤ ꯈꯔꯒꯤ ꯃꯃꯥꯡꯗ ꯆꯤꯡꯗꯒꯤ ꯄꯥꯟ, ꯃꯥꯏꯔꯦꯟ, ꯌꯦꯟ ꯄꯨꯔꯛꯇꯨꯅ ꯇꯝꯗ ꯂꯥꯛꯂꯒ ꯌꯣꯜꯂꯝꯕ ꯀꯨꯀꯤꯁꯤꯡ ꯍꯧꯈꯤꯕ ꯆꯍꯤ ꯈꯔ ꯑꯁꯤꯗ ꯀꯦꯟꯕꯣ ꯕꯥꯏꯛꯁꯤꯡ ꯊꯧꯔꯒ ꯈꯨꯈ꯭ꯔꯕ ꯆꯤꯡ ꯂꯝꯕꯤꯗ ꯀꯨꯝꯊꯔꯛꯂꯒ ꯃꯈꯣꯏꯅ ꯅꯛꯅꯕ ꯇꯝꯄꯥꯛꯀꯤ ꯈꯨꯟꯁꯤꯡ ꯐꯥꯎꯔꯒ ꯀꯥꯅꯤꯒꯤ ꯀꯔꯕꯥꯔ ꯇꯧꯔꯤꯕ ꯑꯁꯤ ꯂꯣꯏꯖꯤꯡ ꯂꯣꯌꯥꯗ ꯂꯩꯔꯤꯕ ꯃꯩꯇꯩꯁꯤꯡꯅ ꯈꯪꯗꯕ ꯎꯗꯕ ꯌꯥꯎꯔꯝꯂꯣꯏ꯫ ꯃꯁꯤꯗ ꯃꯩꯇꯩꯁꯤꯡꯅ ꯅꯥꯆꯨꯡꯕ ꯇꯧꯈꯤꯗꯦ꯫ ꯂꯥꯛꯆꯅꯤꯡꯕ ꯋꯥꯐꯝꯗꯤ ꯀꯥꯅꯤꯗꯒꯤ ꯆꯤꯡ ꯄꯨꯝꯕ ꯄꯣꯄꯤ ꯄꯥꯝꯕꯤ ꯊꯥꯔꯒ ꯃꯗꯨꯗꯒꯤ ꯀꯥꯅꯤ ꯁꯨꯡꯒꯦ, ꯀꯥꯅꯤꯗꯒꯤ ꯑꯃꯨꯛ ꯍꯤꯔꯣꯏꯟ ꯅꯝꯕꯔ 4 ꯁꯨꯡꯒꯦ ꯍꯥꯏꯕꯁꯤꯗꯒꯤꯅꯤ꯫ ꯃꯗꯨ ꯃꯅꯤꯄꯨꯔ ꯂꯩꯉꯥꯛꯅ ꯊꯤꯡꯂꯨꯕꯗꯒꯤ ꯁꯥꯎꯕ ꯍꯧꯔꯛꯈꯤ꯫ ꯃꯁꯤꯗ ꯗ꯭ꯔꯒ ꯃꯄꯤꯁꯤꯡꯅ ꯃꯅꯤꯄꯨꯔꯗ ꯄꯣꯄꯤꯁꯤꯡ ꯊꯥꯗꯨꯅ ꯑꯅꯤꯁꯨꯕ ꯒꯣꯜꯗꯟ ꯇ꯭ꯔꯥꯏꯡꯒꯜ ꯑꯃ ꯂꯤꯡꯈꯠꯅꯕ ꯍꯧꯕ ꯂꯥꯟꯅꯤ꯫ ꯃꯁꯤꯗ ꯏꯆꯝ ꯆꯝꯖꯕ ꯀꯨꯀꯤ ꯃꯤꯆꯝꯁꯤꯡ ꯂꯥꯟꯖꯦꯟꯅꯕ ꯌꯥꯎꯈꯤꯕꯅꯤ꯫ ꯗ꯭ꯔꯒ ꯂꯣꯔꯗꯁꯤꯡꯗꯅ ꯃꯁꯤ ꯃꯈꯣꯏꯒꯤ ꯕꯤꯖꯤꯅꯦꯁꯀꯤ ꯁꯔꯨꯛ ꯑꯃꯅꯤ, ꯃꯤꯆꯝꯁꯤꯡꯗꯅ ꯍꯧꯒꯠꯄ ꯉꯝꯂꯔꯣꯏꯗꯕ ꯑꯃꯥꯡꯕ ꯑꯗꯨꯅꯤ꯫ ꯗ꯭ꯔꯒ ꯂꯣꯔꯗꯁꯤꯡꯒꯤꯗꯤ ꯃꯈꯣꯏꯅ ꯁꯔꯨꯛ 10ꯔꯛ ꯃꯥꯡꯕ ꯑꯗꯨ ꯑꯃꯥꯡꯕ ꯀꯧꯗꯦ, ꯑꯃꯨꯛꯈꯛ ꯇꯣꯡꯕꯗꯨꯅ ꯑꯇꯣꯡꯕ ꯑꯣꯏ꯫ ꯃꯔꯝ ꯑꯁꯤꯅ ꯍꯟꯗꯛꯀꯤ ꯏꯔꯥꯡ ꯑꯁꯤ ꯗ꯭ꯔꯒ ꯂꯣꯔꯗꯁꯤꯡꯒ ꯃꯅꯤꯄꯨꯔ ꯂꯩꯉꯥꯛꯀ ꯁꯣꯛꯅꯕ ꯂꯥꯟ ꯑꯃꯁꯨꯅꯤ꯫ ꯇꯝꯄꯥꯛꯀꯤ ꯃꯤꯁꯤꯡ ꯑꯃꯠꯇ ꯆꯪꯍꯟꯗꯅ ꯀꯨꯀꯤ ꯈꯛꯇꯪꯅ ꯈꯨꯂꯤꯡꯕ ꯈꯨꯟꯗꯥꯕ ꯀꯨꯀꯤꯂꯦꯟ ꯑꯃ ꯁꯦꯝꯂꯒ ꯑꯅꯤꯁꯨꯕ ꯒꯣꯜꯗꯟ ꯇ꯭ꯔꯥꯏꯡꯒꯜ ꯑꯃ ꯁꯦꯝꯅꯕ ꯍꯣꯠꯅꯕ ꯂꯥꯟꯅꯤ꯫ ꯆꯤꯐ ꯃꯤꯅꯤꯁꯇꯔ ꯑꯦꯟ ꯕꯤꯔꯦꯟ ꯁꯤꯡꯅ ꯆꯤꯡꯗ ꯄꯣꯄꯤꯁꯤꯡ ꯄꯥꯛ ꯁꯟꯅ ꯊꯥꯔꯝꯕꯁꯤꯡ ꯑꯗꯨ ꯃꯥꯡꯍꯜꯂꯛꯄ ꯑꯗꯨ ꯎꯕꯗ ꯍꯣꯝ ꯃꯤꯅꯤꯁꯇꯔ ꯑꯃꯤꯠ ꯁꯥꯍ ꯃꯁꯥꯃꯛꯅ ꯊꯥꯒꯠꯈꯤꯕ ꯂꯩꯈꯤ꯫ ꯆꯤꯐ ꯃꯤꯅꯤꯁꯇꯔꯅ ꯆꯤꯡꯒꯤ ꯆꯤꯐꯁꯤꯡ ꯊꯦꯝꯗꯨꯅ ꯄꯣꯄꯤꯁꯤꯡ ꯊꯥꯍꯜꯂꯔꯣꯏ ꯍꯥꯏꯅ ꯋꯥꯁꯛꯍꯟꯈꯤ꯫ ꯃꯁꯤꯒꯤ ꯃꯍꯨꯠꯇ ꯁꯦꯟꯊꯣꯛ ꯂꯩꯕ ꯄꯥꯝꯕꯤꯁꯤꯡ ꯊꯥꯅꯕ ꯍꯣꯠꯅꯍꯟꯈꯤ꯫ ꯀꯣꯟꯅꯊꯪꯗꯗꯤ ꯀꯨꯀꯤ ꯆꯤꯐ ꯃꯈꯩ ꯂꯣꯠꯅꯈꯤ, ꯃꯥꯡꯅꯈꯤ꯫ ꯃꯔꯝ ꯑꯁꯤ ꯀꯔꯤꯒꯤꯅꯣ ꯍꯥꯏꯅ ꯊꯤꯖꯤꯟꯈꯤꯕ ꯂꯩꯇꯦ꯫ ꯆꯤꯐ ꯃꯤꯅꯤꯁꯇꯔꯅ ꯎꯃꯪ ꯀꯟꯅꯕ ꯍꯥꯏꯗꯨꯅ ꯂꯝꯕꯤ ꯊꯤꯔꯛꯄꯗ ꯑꯅꯧꯕ ꯈꯨꯟꯁꯤꯡ ꯄꯪꯄꯣꯛꯇ ꯄꯣꯛꯊꯣꯛꯄ ꯌꯥꯔꯣꯏ, ꯔꯤꯀꯛꯅꯤꯁꯟ ꯄꯤꯔꯣꯏ ꯍꯥꯏꯔꯛꯈꯤ꯫ ꯑꯁꯨꯝꯅ ꯇꯣꯡꯖꯩ ꯃꯔꯤꯟꯒꯤ ꯉꯥꯔꯤꯌꯥꯟ ꯂꯝꯕꯤꯗ ꯔꯤꯖꯥꯔꯚ ꯐꯣꯔꯦꯁꯠꯀꯤ ꯑꯦꯔꯤꯌꯥꯗ ꯅꯧꯅ ꯁꯦꯝꯂꯛꯄ ꯀꯨꯀꯤ ꯈꯨꯜ ꯑꯃ ꯇꯛꯊꯣꯛꯈꯤꯕ ꯂꯩꯈꯤ꯫ ꯃꯁꯤꯗ ꯀꯨꯀꯤꯁꯤꯡꯅ ꯈꯪꯁꯥꯎ ꯁꯥꯎꯔꯛꯈꯤ꯫ ꯃꯁꯤꯒꯤ ꯃꯇꯨꯡ ꯇꯥꯔꯛꯄꯗ ꯐꯣꯔꯦꯁꯠ ꯑꯣꯐꯤꯁꯁꯤꯡ ꯃꯩ ꯊꯥꯔꯛꯈꯤ꯫ ꯃꯁꯤꯒ ꯃꯄꯥ ꯆꯥꯔꯨꯕ ꯍꯥꯏꯕꯗꯨꯅꯤ꯫ ꯃꯩꯇꯩꯁꯤꯡꯕꯨ ST list ꯆꯟꯗꯨꯅ ꯉꯥꯛ ꯁꯦꯟꯕꯤꯅꯕ ꯃꯅꯤꯄꯨꯔ ꯍꯥꯏ ꯀꯣꯔꯠꯇ ꯊꯥꯔꯨꯕ ꯑꯦꯄ꯭ꯂꯤꯀꯦꯁꯟ ꯑꯃꯒꯤ ꯄꯥꯎꯈꯨꯝꯗ ꯍꯥꯏ ꯀꯣꯔꯠꯅ ꯃꯩꯇꯩꯁꯤꯡꯕꯨ ST ꯑꯣꯏꯅ ꯆꯟꯅꯕ ꯁꯦꯟꯇꯔꯗ ꯔꯤꯀꯃꯦꯟ ꯇꯧꯅꯕ ꯄꯤꯔꯛꯈꯤꯕ ꯑꯣꯔꯗꯔ ꯑꯃꯒꯤ ꯈꯨꯗꯣꯡꯆꯥꯕ ꯂꯧꯔꯒ ꯀꯨꯀꯤꯁꯤꯡꯅ ꯁꯔꯧ ꯇꯧꯔꯛꯈꯤ꯫ ꯃꯈꯣꯏꯅ ꯈꯨꯂꯤꯡꯕ ꯑꯊꯝ ꯍꯥꯏꯔꯤꯕ ꯃꯍꯩꯔꯣꯏꯒꯤ ꯂꯨꯞ ꯑꯁꯤꯅ ꯃꯅꯤꯄꯨꯔꯗ ꯂꯩꯔꯤꯕ ꯇ꯭ꯔꯥꯏꯕꯦꯜꯁꯤꯡ ꯄꯨꯟꯅ ꯀꯣꯟꯁꯤꯟꯗꯨꯅ ꯃꯩꯇꯩꯁꯤꯡꯅ ST ꯑꯣꯟꯈ꯭ꯔꯕꯗꯤ ꯃꯈꯣꯏꯒꯤ ꯈꯨꯗꯣꯡꯆꯥꯕꯁꯤꯡ ꯄꯨꯝꯕ ꯃꯈꯣꯏꯅ ꯐꯪꯈ꯭ꯔꯒꯅꯤ, ꯃꯈꯣꯏ ꯆꯥꯎꯈꯠꯄ ꯉꯝꯂꯔꯣꯏ ꯍꯥꯏꯅ ꯏꯍꯧ ꯑꯃ ꯀꯟꯅ ꯁꯥꯒꯠꯂꯛꯈꯤ꯫ ꯃꯈꯣꯏꯅ ꯇ꯭ꯔꯥꯏꯕꯦꯜꯁꯤꯡ ꯄꯨꯟꯁꯤꯟꯕꯒꯤ ꯃꯤꯡꯗ ꯄꯥꯡꯊꯣꯛꯄ ꯊꯧꯔꯝꯁꯤꯡꯗ ꯃꯩꯇꯩꯁꯤꯡꯕꯨ ꯇꯣꯈꯥꯏꯅ ꯏꯟꯊꯣꯛꯅꯕ ꯂꯥꯡ ꯊꯥꯛꯄ ꯍꯧꯔꯛꯈꯤ꯫ ꯍꯥꯟꯅ DGP ꯑꯣꯏꯔꯝꯕ LM ꯈꯧꯇꯦꯅ MLA ꯑꯣꯏꯔꯛꯄ ꯆꯍꯤ ꯑꯃ ꯐꯥꯔꯛꯄꯒꯤ ꯍꯔꯥꯎ ꯇꯌꯥꯝꯕ ꯐꯣꯡꯗꯣꯛꯄꯒꯤ ꯊꯧꯔꯝꯗ ꯆꯤꯐ ꯃꯤꯅꯤꯁꯇꯔꯁꯨ ꯌꯥꯎꯍꯟꯅꯕ ꯁꯤꯟꯈꯤ꯫ ꯊꯧꯗꯣꯛꯇꯨꯒ ꯃꯔꯤ ꯂꯩꯅꯅ ꯆꯨꯔꯆꯥꯟꯄꯨꯔ ꯇꯥꯎꯟꯗ ꯑꯣꯄꯟ ꯖꯤꯝ ꯑꯃꯁꯨ ꯆꯤꯐ ꯃꯤꯅꯤꯁꯇꯔꯗ ꯁꯪꯒꯥꯍꯟꯅꯕ ꯁꯦꯝ ꯁꯥꯅꯕ ꯇꯧꯈꯤ꯫ ꯑꯗꯨꯕꯨ ꯆꯤꯐ ꯃꯤꯅꯤꯁꯇꯔ ꯃꯁꯥꯃꯛꯅ ꯁꯪꯒꯥꯒꯗꯧꯔꯤꯕ ꯑꯣꯄꯟ ꯖꯤꯝꯁꯤꯡ ꯑꯗꯨ ꯊꯨꯒꯥꯏꯗꯨꯅ ꯏꯔꯥꯡ ꯁꯥꯒꯠꯂꯛꯈꯤ꯫ ꯑꯣꯏꯔꯤꯕ ꯃꯑꯣꯡ ꯑꯁꯤꯗ ꯆꯤꯐ ꯃꯤꯅꯤꯁꯇꯔ ꯃꯁꯥꯃꯛꯁꯨ ꯆꯨꯔꯆꯥꯟꯄꯨꯔꯗ ꯆꯠꯈꯤꯗ꯭ꯔꯦ꯫ ꯑꯁꯨꯝꯅ ꯃꯦꯒꯤ ꯇꯥꯡ 3ꯗ ꯃꯅꯤꯄꯨꯔꯒꯤ ꯆꯤꯡꯒꯤ ꯃꯐꯝꯁꯤꯡꯗ ꯑꯁꯨꯝꯅ ꯇ꯭ꯔꯥꯏꯕꯦꯜꯁꯤꯡ ꯄꯨꯟꯁꯤꯟꯅꯕꯒꯤ ꯃꯤꯡꯗ ꯊꯧꯔꯝ ꯀꯌꯥ ꯑꯃ ꯄꯥꯡꯊꯣꯛꯄ ꯍꯧꯈꯤ꯫ ꯇ꯭ꯔꯥꯏꯕꯦꯜꯁꯤꯡ ꯄꯨꯟꯁꯤꯟꯕꯒꯤ ꯃꯤꯡꯗ ꯄꯥꯡꯊꯣꯛꯈꯤꯕ ꯔꯦꯂꯤꯁꯤꯡ ꯑꯗꯨ ꯁꯦꯅꯥꯄꯇꯤ ꯌꯥꯎꯅ ꯃꯐꯝ ꯑꯌꯥꯝꯕꯗ ꯄꯥꯡꯊꯣꯛꯈ꯭ꯔꯕꯁꯨ ꯊꯣꯏꯅ ꯃꯋꯥ ꯃꯅꯤꯜ ꯅꯥꯏꯈꯤꯗꯦ꯫ ꯆꯨꯔꯆꯥꯟꯄꯨꯔꯗꯗꯤ ꯃꯤꯌꯥꯝꯅ ꯃꯤꯇꯤꯡ ꯍꯦꯛ ꯂꯣꯏꯔꯒ ꯒꯦꯠ ꯑꯃ ꯃꯩ ꯊꯥꯔꯝꯃꯦ ꯍꯥꯏꯕ ꯁꯥꯁꯤꯟꯅꯕ ꯗ꯭ꯔꯥꯃꯥ ꯑꯃꯗꯒꯤ AK-47 ꯌꯥꯎꯅ ꯑꯐꯕ ꯑꯣꯇꯣꯃꯦꯇꯤꯛꯀꯤ ꯑꯣꯏꯕ ꯅꯣꯡꯃꯩ ꯄꯥꯏꯕ ꯃꯤꯌꯥꯝ ꯂꯤꯁꯤꯡꯅ ꯃꯣꯏꯔꯥꯡ ꯇꯝꯅ ꯍꯥꯏꯒꯠꯂꯛꯇꯨꯅ ꯇꯣꯔꯕꯨꯡꯗ ꯃꯤꯇꯩꯁꯤꯡꯒꯤ ꯌꯨꯝ ꯃꯩ ꯊꯥꯔꯛꯈꯤ꯫ ꯆꯨꯔꯆꯥꯟꯄꯨꯔꯗ ꯂꯩꯕ ꯃꯤꯇꯩ ꯈꯨꯜ ꯄꯨꯝꯕ ꯇꯨꯝꯅ ꯃꯩ ꯊꯥꯗꯣꯛꯈꯤ꯫ ꯃꯅꯤꯄꯨꯔꯒꯤ ꯃꯤꯌꯥꯝꯅ ꯃꯗꯨ ꯁꯨꯗ ꯂꯩꯕ ꯆꯤꯟ ꯀꯨꯀꯤ ꯃꯤꯂꯤꯇꯦꯟꯠꯁꯤꯡꯅ ꯊꯣꯛꯍꯟꯕꯅꯤ ꯍꯥꯏꯅ ꯈꯟꯅꯈꯤ꯫ ꯃꯗꯨꯒꯤ ꯄꯥꯎꯈꯨꯝ ꯑꯣꯏꯅ ꯇꯝꯄꯥꯛꯇ ꯂꯩꯕ ꯀꯨꯀꯤ ꯒ꯭ꯔꯨꯞꯀꯤ ꯌꯨꯝ ꯂꯟ-ꯊꯨꯝꯁꯤꯡ ꯃꯩ ꯊꯥꯗꯣꯛꯈꯤ꯫ ꯂꯥꯟ ꯑꯁꯤꯒꯤ ꯃꯩꯅꯥꯗꯤ ꯍꯥꯟꯅ ꯆꯨꯈ꯭ꯔꯕꯅꯤ, ꯃꯗꯨꯗꯤ ꯁꯨꯗ ꯂꯩꯔꯤꯕ ꯂꯥꯜꯍꯧꯕꯁꯤꯡꯅ ꯄꯥꯏꯕ ꯈꯨꯠꯂꯥꯏꯁꯤꯡ ꯁꯨꯗ ꯌꯥꯎꯗꯕ ꯃꯤꯂꯤꯇꯦꯟꯠꯁꯤꯡꯅ ꯃꯨꯟꯗꯨꯅ ꯄꯨꯈ꯭ꯔꯦ ꯍꯥꯏꯅ ꯁꯟꯗꯣꯔꯛꯈꯤ꯫ ꯁꯨꯗ ꯂꯩꯕꯁꯤꯡꯒꯤ ꯂꯤꯆꯠꯇ ꯄꯦꯟꯗ꯭ꯔꯕ ꯃꯅꯤꯄꯨꯔ ꯂꯩꯉꯥꯛꯅ ꯁꯦꯟꯇꯔ ꯌꯥꯎꯅ ꯇꯧꯅꯔꯤꯕ ꯑꯦꯒ꯭ꯔꯤꯃꯦꯟꯠ ꯑꯁꯤ ꯁ꯭ꯇꯦꯠ ꯂꯩꯉꯥꯛꯇꯒꯤ ꯍꯟꯗꯣꯛꯂꯦ ꯍꯥꯏꯅ ꯁꯦꯟꯇꯔꯗ ꯍꯥꯏꯈꯤ꯫ ꯑꯗꯨꯕꯨ ꯃꯁꯤ ꯁꯦꯟꯇꯔ ꯂꯩꯉꯥꯛꯅ ꯂꯥꯆꯨꯡꯈꯤꯗꯦ꯫ ꯃꯁꯤꯒꯤ ꯃꯇꯨꯡ ꯇꯥꯔꯛꯄꯗ ꯀꯨꯀꯤꯁꯤꯡꯅ ꯆꯤꯡꯒ ꯅꯛꯅꯕ ꯇꯝꯄꯥꯛꯀꯤ ꯃꯤꯇꯩ ꯈꯨꯟ ꯄꯨꯝꯕꯗ ꯅꯣꯡꯃꯩ ꯀꯥꯞꯁꯤꯟꯗꯨꯅ ꯃꯤ ꯍꯥꯠꯂꯛꯈꯤ, ꯌꯨꯝ ꯄꯨꯝꯕ ꯇꯨꯝꯅ ꯃꯩ ꯊꯥꯔꯛꯈꯤ꯫ ꯁꯦꯟꯇ꯭ꯔꯦꯜ ꯐꯣꯔꯁꯅ ꯁꯨꯗ ꯂꯩꯕ ꯀꯨꯀꯤ ꯂꯥꯜꯍꯧꯕꯁꯤꯡ ꯆꯦꯛ ꯇꯧꯔꯛꯈꯤ꯫ ꯃꯗꯨꯒ ꯏꯔꯣꯏꯅꯅ ꯃ꯭ꯌꯥꯟꯃꯥꯔꯗꯒꯤ ꯂꯥꯜꯍꯧꯕꯁꯤꯡ ꯄꯨꯁꯤꯜꯂꯛꯇꯨꯅ ꯇꯝꯄꯥꯛꯀꯤ ꯈꯨꯟꯁꯤꯡꯗ ꯂꯥꯟꯗꯥꯕ ꯍꯧꯔꯛꯈꯤ꯫ ꯀꯨꯀꯤꯁꯤꯡꯒꯤ ꯃꯥꯏꯀꯩꯗ ꯃꯈꯣꯏꯕꯨ ꯁꯨꯗ ꯄꯨꯁꯤꯟꯈꯤꯕ ꯑꯁꯥꯝ ꯔꯥꯏꯐꯜꯁꯅ ꯇꯣꯡꯁꯤꯜꯂꯦ ꯍꯥꯏꯅ ꯃꯩꯇꯩꯁꯤꯡꯅ ꯃꯅꯤꯄꯨꯔꯗꯒꯤ ꯑꯁꯥꯝ ꯔꯥꯏꯐꯜꯁꯤꯡ ꯂꯧꯊꯣꯛꯅꯕ ꯇꯛꯁꯤꯜꯂꯛꯈꯤ꯫ ꯃꯤꯇꯩ ꯂꯣꯀꯦꯜ ꯚꯣꯂꯨꯟꯇꯤꯌꯔꯁꯤꯡꯅ ꯂꯥꯏꯁꯦꯟꯁ ꯒꯟꯅ ꯀꯨꯀꯤ ꯇꯝꯅ ꯅꯣꯡꯃꯩ ꯀꯥꯞꯄꯗ ꯑꯁꯥꯝ ꯔꯥꯏꯐꯜꯁꯅ ꯃꯈꯣꯏꯒꯤ ꯃꯅꯥꯛꯇ ꯂꯩ, ꯃꯈꯣꯏꯗ ꯅꯣꯡꯃꯩ ꯃꯔꯨꯁꯤꯡ ꯄꯤ, ꯈꯨꯠꯂꯥꯏ ꯄꯤ, ꯑꯗꯨꯕꯨ ꯃꯩꯇꯩꯒꯤ ꯂꯥꯏꯁꯦꯟꯁ ꯒꯟꯗꯤ ꯃꯨꯜꯂꯤ, ꯃꯈꯣꯏꯒꯤ ꯆꯤꯟꯖꯥꯛ ꯍꯨꯜꯂꯤ ꯂꯥꯎꯔꯛꯈꯤ꯫ ꯁꯨ ꯄꯥꯔꯇꯤꯗꯒꯤ ꯅꯣꯡꯃꯩ ꯂꯥꯛꯈꯤꯕ, ꯒꯟ ꯍꯥꯎꯁꯇꯒꯤ ꯅꯣꯡꯃꯩ ꯂꯥꯛꯈꯤꯕꯗꯤ ꯑꯣꯄꯔꯦꯁꯟ ꯇꯧꯗ꯭ꯔꯒ ꯇꯝꯄꯥꯛꯇ ꯑꯣꯄꯔꯦꯁꯟ ꯇꯧꯒꯅꯤ, ꯄꯨꯂꯤꯁꯇꯒꯤ ꯃꯁꯥ ꯀꯟꯖꯅꯕ ꯂꯧꯈꯤꯕ ꯅꯣꯡꯃꯩꯁꯤꯡ ꯊꯤ꯫ ꯃꯁꯤꯗ ꯁꯦꯟꯇ꯭ꯔꯦꯜ ꯂꯩꯉꯥꯛꯅ ꯎꯔꯤꯕ ꯑꯁꯤ ꯂꯥꯏꯁꯦꯟꯁ ꯒꯟ ꯄꯥꯏꯗꯨꯅ ꯀꯨꯀꯤꯁꯤꯡꯗ ꯀꯥꯞꯄ ꯑꯗꯨ ꯈꯛꯇꯅꯤ꯫ ꯑꯣꯇꯣꯃꯦꯇꯤꯛ ꯑꯣꯏꯕ ꯅꯣꯡꯃꯩꯁꯤꯡ ꯄꯥꯏꯗꯨꯅ ꯃꯤꯆꯝꯗ ꯅꯣꯡꯃꯩ ꯀꯥꯞꯁꯤꯜꯂꯤꯕ, ꯕꯣꯝ ꯀꯥꯞꯁꯤꯜꯂꯤꯕꯁꯤꯡ ꯑꯗꯨꯗꯤ ꯎꯕ ꯉꯝꯈꯤꯗꯦ꯫ ꯍꯪꯅꯤꯡꯉꯥꯏ ꯑꯣꯏꯔꯤꯕ ꯑꯁꯤ ꯑꯣꯇꯣꯃꯦꯇꯤꯛ ꯅꯣꯡꯃꯩꯅ ꯃꯤꯆꯝ ꯀꯥꯞꯄꯗ ꯇꯦꯔꯔ ꯇꯧꯔꯤꯕꯁꯤꯡ ꯑꯗꯨ ꯇꯦꯔꯣꯔꯤꯁꯅꯤ ꯍꯥꯏꯗ꯭ꯔꯤꯕ ꯀꯔꯤꯒꯤꯅꯣ? ꯀꯨꯀꯤ ꯃꯤꯂꯤꯇꯦꯟꯠꯁꯤꯡ ꯑꯁꯤ ꯇꯦꯔꯣꯔꯤꯁꯅꯤ ꯍꯥꯏꯅ ꯂꯥꯎꯊꯣꯛꯎ, ꯃ꯭ꯌꯥꯟꯃꯥꯔꯗꯒꯤ ꯆꯪꯂꯛꯈꯤꯕ ꯃꯤꯂꯤꯇꯦꯟꯠꯁꯤꯡ ꯇꯥꯟꯊꯣꯛꯎ, ꯃꯄꯨꯛꯆꯦꯜ ꯁꯦꯡꯗꯕ ꯑꯁꯥꯝ ꯔꯥꯏꯐꯜꯁꯤꯡ ꯃꯅꯤꯄꯨꯔꯗꯒꯤ ꯂꯧꯊꯣꯛꯈꯣ ꯍꯥꯏꯕ ꯑꯁꯤꯗ ꯏꯟꯗꯤꯌꯥ ꯂꯩꯉꯥꯛꯅ ꯇꯥꯁꯤꯟꯅꯗ꯭ꯔꯤꯕ ꯑꯁꯤꯒꯤ ꯃꯔꯨꯝꯗ ꯀꯔꯝꯕ ꯑꯦꯖꯦꯟꯗꯥ ꯑꯃ ꯂꯩꯕꯒꯦ ꯍꯥꯏꯕꯁꯤ ꯃꯅꯤꯄꯨꯔ ꯃꯤꯌꯥꯝꯅ ꯉꯁꯤꯁꯨ ꯍꯪꯅꯔꯤ꯫ ꯃꯩꯇꯩꯒꯤ ꯃꯤꯆꯝꯁꯤꯡ ꯍꯥꯠꯄ ꯍꯧꯔꯛꯂꯤꯕ, ꯌꯨꯝꯁꯤꯡ, ꯈꯨꯟꯁꯤꯡ ꯇꯨꯝꯗ ꯃꯩ ꯊꯥꯕ ꯍꯧꯔꯛꯂꯤꯕ ꯑꯁꯤ ꯃꯩꯇꯩꯁꯤꯡꯅ ST list ꯆꯟꯕ ꯑꯁꯤꯒ ꯀꯔꯤ ꯃꯔꯤ ꯂꯩꯅꯕꯒꯦ ꯍꯥꯏꯅ ꯍꯪꯗꯕ ꯉꯝꯗꯦ꯫